ꯁꯤꯅꯥꯎꯁꯤꯡ ꯑꯁꯤꯒꯤ ꯃꯊꯦꯜꯗꯤ ꯁꯤꯗ ꯂꯩꯖꯔꯦꯀꯣ ꯀꯣꯏꯂꯔ ꯑꯣꯏꯅ ꯇꯧꯖꯔꯒꯦ ꯀꯣꯏꯂꯔ ꯀꯦꯖꯤ 3.5 ꯇꯥꯔꯦ ꯐꯖꯔꯦ ꯀꯣꯏꯂꯔꯗꯤꯀꯣ ꯃꯔꯨꯝ ꯄꯨꯔꯦ ꯁꯣꯝꯗ ꯃꯆꯜ ꯂꯩꯖꯔꯦ ꯑꯗꯨꯒ ꯁꯤꯒꯤꯁꯤꯅ ꯍꯣꯔꯦꯟ ꯀꯂꯦꯖꯥꯒ ꯃꯀꯟꯒ ꯇꯧꯔꯒ ꯁꯤꯡꯖꯨ ꯑꯃ ꯁꯨꯖꯔꯒꯦ ꯑꯗꯨꯗꯤ ꯃꯌꯥꯝ ꯊꯣꯡꯕ ꯍꯧꯔꯒꯦ ꯊꯣꯡꯕ ꯃꯤꯠꯌꯦꯡ ꯇꯥꯃꯤꯟꯅꯔꯁꯤꯀꯣ ꯁꯤꯅꯥꯎꯁꯤꯡ ꯈꯥꯡ ꯊꯥꯡꯒꯠꯆꯔꯦꯀꯣ ꯃꯊꯪ ꯌꯦꯡꯖꯔꯛꯑꯒꯦ ꯄꯣꯠ ꯌꯥꯝꯅ ꯁꯥꯡꯖꯔꯔꯣꯏꯒꯦ ꯊꯥꯎꯗꯤ ꯌꯥꯝ ꯍꯥꯞꯄꯔꯣꯏꯕꯀꯣ
ꯂꯣꯏꯖꯔꯦ ꯉꯁꯥꯏꯒꯤ ꯁꯤꯡꯖꯨꯒꯤ ꯃꯀꯟ ꯍꯥꯞꯆꯜꯂꯦ ꯀꯂꯦꯖꯥ ꯍꯥꯞꯆꯜꯂꯦ ꯁꯤꯒꯨꯝꯕ ꯃꯦꯠꯄ ꯂꯣꯏꯔꯀꯥꯟꯗ ꯑꯃꯨꯛ ꯍꯥꯞꯆꯔꯛꯑꯒꯦ